ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯨꯠꯅꯥꯏꯗꯕ ꯅꯨꯡꯁꯤꯕ 67ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯊꯣꯏꯕꯤꯗꯨ ꯁꯥꯎꯅꯤꯡꯂꯞ ꯃꯃꯥꯏ ꯑꯣꯟꯊꯣꯛꯇꯨꯅ ꯇꯨꯃꯤꯟ ꯆꯠꯈ꯭ꯔꯦ꯫ ꯑꯁꯨꯝꯅ ꯃꯌꯥꯝꯗꯨ ꯍꯔꯥꯎ ꯍꯔꯥꯎ ꯆꯥꯛ ꯆꯥꯕ ꯂꯣꯏꯅꯔꯗꯨꯅ ꯅꯨꯡꯁꯥ ꯁꯥꯏ ꯍꯥꯏꯗꯨꯅ ꯉꯥꯏꯍꯥꯛ ꯄꯣꯊꯥꯅꯔꯤ꯫ ꯁꯨꯕꯣꯟꯒ ꯑꯔꯅꯥꯕꯒꯁꯨ ꯃꯅꯤꯡꯂꯣꯝꯗ ꯍꯪꯆꯤꯠ ꯂꯥꯡꯕ ꯑꯣꯏꯅ ꯊꯣꯛꯈ꯭ꯔꯦ꯫ ꯏꯃꯨꯡꯗꯨꯗ ꯃꯌꯥꯝꯗꯨꯗꯤ ꯌꯥ ꯌꯥ ꯂꯥꯡꯅꯔꯤ꯫ ꯁꯅꯥꯅ, "ꯏꯃꯥ, ꯑꯩꯈꯣꯏ ꯕꯤꯗ꯭ꯌꯥꯁꯦ ꯒ꯭ꯌꯥꯟ ꯌꯥꯝ ꯇꯥꯔꯦꯉꯣ, ꯍꯥꯟꯅꯒ ꯃꯥꯟꯅꯗ꯭ꯔꯦ꯫ ꯌꯥꯝꯕꯨꯡꯅ ꯐꯖꯅ ꯁꯦꯝꯕꯤꯔꯕ꯭ꯔꯥ ꯀꯩꯅꯣ, ꯌꯥꯝ ꯊꯤꯅ ꯂꯦꯝꯈ꯭ꯔꯦ ꯍꯧꯖꯤꯛꯀꯥꯟꯁꯦ꯫" ꯕꯤꯅꯣꯁꯨ ꯅꯣꯛꯂꯗꯨꯅ, "ꯒ꯭ꯌꯥꯟ ꯇꯥꯗ ꯌꯥꯔꯤꯕ꯭ꯔꯣ ꯍꯧꯖꯤꯛꯄꯣ? ꯌꯨꯝ ꯑꯃ ꯄꯨꯕ ꯍꯥꯏꯁꯦ ꯑꯔꯥꯏꯕ ꯅꯠꯇꯦ꯫ ꯑꯗꯨꯒ ꯑꯃꯔꯣꯝꯗ ꯑꯐꯕ ꯏꯃꯨꯡ ꯊꯦꯡꯅꯕ ꯍꯥꯏꯁꯦ ꯄꯥꯛꯅ ꯐꯪꯅꯕ ꯅꯠꯇꯦ꯫ ꯑꯗꯨꯅꯅꯦ, ꯌꯥꯔꯤꯈꯩ ꯏꯃꯨꯡꯗꯨꯒ ꯌꯥꯅꯅ ꯂꯩꯃꯤꯟꯅꯕ ꯍꯩꯗꯧꯅꯤ꯫ ꯑꯗꯨꯒꯕꯨꯗꯤ ꯂꯥꯏꯕꯛ ꯌꯥꯝ ꯐꯩꯗ, ꯌꯥꯝꯕꯨꯡ ꯍꯣꯏ ꯐꯦꯃꯤꯂꯤꯁꯨ ꯌꯥꯝ ꯐꯩ ꯀꯩꯅꯣ꯫" ꯃꯦꯝꯇꯣꯟꯅ, "ꯏꯍꯦ, ꯃꯤꯡꯒꯧꯁꯦ ꯁꯨꯝ ꯍꯩꯅꯈꯤꯕ ꯇꯥꯔꯦꯅꯦ ꯅꯣꯏꯕꯣ꯫ ꯐꯠꯇꯦ꯫ ꯁꯦꯝꯗꯣꯛꯎ ꯍꯥꯏꯁꯦ ꯌꯥꯗ꯭ꯔꯦꯅꯦ꯫" "ꯑꯁ, ꯅꯦꯅꯦ, ꯉꯝꯃꯣꯏꯕ꯫ ꯀꯥꯏꯗꯩ ꯋꯥꯅꯣ?" "ꯍꯥꯏ, ꯉꯝꯃꯣꯏꯕꯨ ꯀꯩꯅꯣ? ꯕꯤꯗ꯭ꯌꯥꯁꯦ ꯅꯅꯥꯎꯄꯤꯅꯤ꯫ ꯑꯗꯨꯒ ꯌꯥꯝꯕꯨꯡ ꯀꯧꯕ ꯌꯥꯕ꯭ꯔꯣ ꯕꯤꯗ꯭ꯌꯥꯒꯤ ꯅꯨꯄꯥꯗꯕꯣ?" "ꯑꯁ, ꯑꯗꯨꯕꯣꯕ, ꯑꯩ ꯉꯝꯃꯔꯣꯏꯕ꯫ ꯊꯥꯏꯅꯗꯩ ꯀꯧꯈ꯭ꯔꯕꯅꯦ꯫ ꯑꯗꯨꯒ ꯆꯍꯤꯁꯨ ꯁꯥꯊꯤꯅ ꯈꯦꯠꯅꯔꯦ꯫ ꯀꯃꯥꯏꯅ ꯃꯃꯤꯡ ꯀꯧꯗꯣꯏꯅꯣ? ꯅꯦꯅꯦ, ꯃꯤꯡꯒꯧꯒꯤ ꯃꯇꯥꯡꯁꯦ ꯌꯥꯅꯔꯁꯦ꯫ ꯀꯩꯝ ꯀꯥꯏꯗꯦꯁꯦ꯫" "ꯊꯤꯗ, ꯑꯉꯥꯎꯕꯤꯁꯤꯗꯤ꯫" ꯇꯤꯅꯥꯅ, "ꯍꯥꯏꯒꯨꯝꯗꯅ ꯑꯩꯁꯨ ꯃꯤꯡ ꯀꯧꯕꯁꯦ ꯈꯧꯇꯛ ꯆꯥꯏ꯫ ꯑꯗꯨꯅ ꯅꯝꯍꯥꯏꯅꯦ ꯇꯧꯏꯁꯦ꯫" "ꯌꯥꯝꯕꯨꯡꯅꯁꯨ ꯅꯝꯍꯥꯏ ꯇꯧꯕ꯭ꯔꯥ ꯍꯥꯏꯁꯦ?" "ꯏꯇꯩꯃ ꯀꯧꯒꯨꯝꯗꯤ ꯇꯧꯕꯅꯦ꯫ ꯏꯇꯥ ꯇꯥꯗꯦꯗ꯫ ꯑꯗꯣ ꯕꯤꯗ꯭ꯌꯥ, ꯅꯣꯏ ꯅꯇꯩꯗꯣ ꯀꯥꯏꯗꯩ ꯅꯨꯄꯤ ꯀꯣꯏꯔꯤꯅꯣ?" ꯁꯅꯥꯒꯤ ꯋꯥꯍꯪꯗꯨꯗ ꯇꯤꯅꯥ ꯁꯅꯥꯗ ꯐꯠ ꯌꯦꯡꯂꯛꯏ꯫ "ꯈꯪꯗꯦꯗ꯫ ꯑꯗꯨꯕꯨ ꯑꯩꯅ ꯀꯃꯥꯏ ꯈꯪꯗꯣꯏꯅꯣꯗ? ꯑꯗꯨꯗ ꯂꯩꯕ ꯅꯨꯄꯤꯗꯨꯁꯨ ꯅꯪꯗꯧꯅ ꯂꯥꯏꯕꯛ ꯐꯕꯤ ꯑꯣꯏꯗꯣꯏꯅꯤꯅꯦ, ꯍꯥ?" ꯕꯤꯅꯣꯅ, "ꯍꯥꯏ, ꯀꯥꯔꯟ ꯉꯥꯡꯒꯅꯨ, ꯇꯥꯅꯤꯡꯗꯦ꯫ ꯑꯗꯨ ꯁꯔꯨꯛ ꯀ꯭ꯋꯥ ꯑꯗꯨꯝ ꯂꯩꯔꯣ ꯂꯥꯎ꯫ ꯆꯥꯛ ꯆꯥꯕ ꯇꯣꯛꯄꯒꯤ ꯃꯇꯞ ꯑꯃ ꯆꯥꯅꯤꯡꯉꯤ꯫" "ꯅꯦꯅꯦ, ꯑꯩ ꯂꯩꯔꯨꯒꯦ, ꯍꯩ ꯃꯍꯤꯁꯨ ꯂꯩꯔꯛꯀꯦ꯫" "ꯅꯊꯟ ꯆꯠꯄ ꯌꯥꯒꯗ꯭ꯔꯣ?" "ꯌꯥꯅꯤꯗ, ꯂꯥꯞꯄꯁꯨ ꯅꯠꯇꯕꯁꯤꯕꯣ ꯆꯦ꯫" ꯑꯁꯤ ꯍꯥꯏꯔꯒ ꯊꯣꯏꯕꯤꯗꯣ ꯊꯣꯔꯛꯂꯦ꯫ ꯀꯩꯁꯨ ꯂꯥꯞꯄ ꯅꯠꯇꯦ, ꯊꯣꯡꯒꯥꯜ ꯑꯅꯤ ꯑꯍꯨꯝ ꯆꯠꯂꯒ ꯂꯩꯔꯤꯕꯅꯤ ꯗꯨꯀꯥꯟꯗꯨꯁꯨ꯫ ꯁꯥꯇꯤꯟ ꯑꯃ ꯄꯥꯏꯗꯨꯅ ꯊꯣꯏꯕꯤꯗꯨ ꯗꯨꯀꯥꯟ ꯑꯗꯣꯝꯗ ꯂꯥꯛꯏ꯫ ꯗꯨꯀꯥꯟꯗꯨꯁꯨ ꯃꯤ ꯈꯔ ꯆꯤꯜꯂꯝꯃꯤ꯫ ꯃꯅꯨꯡꯗꯨꯗ ꯅꯨꯄꯤ ꯑꯍꯨꯝ ꯃꯔꯤꯁꯨ ꯂꯩꯕ ꯎꯏ꯫ ꯗꯨꯀꯥꯟ ꯃꯃꯥꯡꯗꯨꯗꯁꯨ ꯅꯨꯄꯤ ꯈꯔ ꯂꯦꯞꯂꯤ, ꯀ꯭ꯋꯥ ꯉꯥꯏꯕꯁꯨ ꯃꯥꯜꯂꯤ꯫ ꯊꯣꯏꯕꯤꯁꯨ ꯃꯤ ꯆꯤꯟꯕꯗꯨꯗ ꯅꯥꯀꯟꯗ ꯊꯥꯔꯤꯕ ꯐꯥꯟꯗꯨꯗ ꯉꯥꯏꯍꯥꯛ ꯉꯥꯏꯕ ꯑꯣꯏꯅ ꯐꯝꯊꯩ꯫ "ꯀꯅꯥꯅ ꯈꯪꯕꯅꯣ? ꯍꯧꯖꯤꯛꯀꯥꯟꯒꯤ ꯄꯣꯠꯁꯦꯝ ꯖꯥꯗꯨꯗꯣ ꯌꯥꯝ ꯂꯩꯔꯕꯅꯤ, ꯑꯔꯥꯏꯕ ꯅꯠꯇꯦꯀꯣ꯫" "ꯍꯣꯏꯅꯦ, ꯑꯗꯨꯒꯨꯝꯕ ꯑꯃ ꯂꯩꯇꯅꯗꯤ ꯅꯨꯄꯥꯗꯨ ꯐꯥꯕ ꯉꯝꯕꯩ ꯃꯇꯤꯛ ꯅꯠꯇꯦꯀꯣ, ꯃꯥꯒꯨꯝꯕꯤ ꯑꯃꯅꯗꯤ꯫" "ꯉꯝꯗꯤ ꯉꯝꯃꯤꯀꯣ, ꯃꯤ ꯍꯥꯏꯁꯤꯅꯕꯨ ꯉꯝꯅꯦꯅ ꯉꯝꯃꯗꯤ ꯂꯥꯏ ꯐꯥꯎꯕ ꯀꯤ ꯍꯥꯏꯅꯕꯗꯨꯅꯤ꯫" "ꯑꯀꯟꯕ ꯃꯟꯇ꯭ꯔ ꯖꯥꯗꯨꯒꯤ ꯑꯣꯏꯗꯣꯏꯅꯦ꯫ ꯃꯤꯃꯥꯡ ꯇꯨꯃꯥꯡ ꯐꯥꯎ ꯈꯪꯗꯈꯩ ꯅꯨꯄꯤꯗꯨꯒꯤ ꯃꯈꯥꯗ ꯂꯩꯌꯦꯅ ꯃꯄꯥꯟ ꯊꯣꯔꯛꯏꯗꯨꯅꯗꯤ꯫" "ꯍꯩꯃꯥ, ꯃꯅꯤꯇꯣꯟ ꯏꯕꯦꯝꯃ, ꯅꯪꯕꯨ ꯉꯥꯎꯔꯕꯣ? ꯑꯀꯟꯕ ꯌꯥꯏ ꯅꯠꯇꯗꯤꯀꯣ, ꯃꯔꯛ ꯃꯍꯥꯅ ꯆꯥꯟꯅꯕ ꯌꯥꯕ ꯅꯠꯇꯦꯅꯦ ꯅꯪꯕꯣ꯫ ꯄꯩꯁꯥ ꯄꯥꯏꯕ ꯈꯛ ꯅꯠꯇꯦ, ꯃꯅꯤꯄꯨꯔ ꯄꯨꯝꯕꯅ ꯁꯛ ꯈꯪꯅꯔꯤꯕ ꯏꯃꯨꯡꯅꯤ꯫ ꯑꯗꯨꯒ ꯃꯆꯥꯅꯨꯄꯥꯗꯨꯁꯨ ꯐꯖꯕꯗ ꯃꯄꯥ ꯂꯩꯕ ꯅꯠꯇꯦ꯫ ꯑꯗꯨꯒꯨꯝꯕ ꯅꯨꯄꯥ ꯑꯃꯅ ꯂꯋꯥꯏ ꯊꯋꯥꯏ ꯅꯨꯄꯤ ꯑꯃꯒꯤ ꯃꯈꯥꯗ ꯂꯩꯍꯟꯕ ꯉꯝꯕ ꯍꯥꯏꯕꯁꯤꯕꯨ ꯑꯀꯟꯕ ꯌꯥꯏ ꯅꯠꯇ꯭ꯔꯗꯤ ꯉꯝꯒꯗ꯭ꯔꯗꯣ?" "ꯑꯗꯣ ꯏꯆꯦ, ꯁꯨꯃꯥꯏꯅ ꯇꯧꯕꯁꯦ ꯍꯌꯦꯡꯋꯥꯏ ꯌꯥꯝ ꯐꯠꯇꯦꯅ ꯍꯥꯏꯅꯩ꯫ ꯃꯤꯗꯣ ꯑꯉꯥꯎ ꯑꯐꯩ ꯅꯪꯉꯤꯁꯨꯅ ꯍꯥꯏꯅꯩ꯫ ꯑꯗꯨꯒ ꯗꯁꯥ ꯁꯣꯜꯂꯗꯤ ꯃꯁꯥꯗ ꯑꯃꯨꯛ ꯍꯟꯖꯤꯜꯂꯤꯁꯨ ꯍꯥꯏꯅꯩ꯫ ꯑꯩꯗꯤ ꯀꯤꯖꯕꯅꯅꯦ꯫" "ꯍꯥꯏ, ꯑꯗꯨꯅ ꯇꯨꯡꯒꯤ ꯋꯥꯅꯤ꯫ ꯍꯧꯖꯤꯛ ꯅꯨꯡꯉꯥꯏꯔꯦ ꯂꯣꯏꯔꯦꯅ ꯈꯟꯕꯩꯅꯤ꯫ ꯍꯣ, ꯈꯨꯟꯁꯤꯗꯅꯦ ꯃꯉꯛ ꯊꯤꯀꯠꯄ ꯌꯥꯅꯕ ꯁꯤꯜꯂꯤꯕ ꯂꯥꯂꯣꯡꯅꯤꯅꯦ꯫ ꯃꯕꯨꯡꯗꯨꯁꯨ ꯃꯤꯒꯤ ꯗꯨꯀꯥꯟꯗ ꯌꯥꯎꯔꯝꯕꯗꯩ ꯃꯁꯦꯟ ꯅꯨꯄꯥꯅ ꯗꯨꯀꯥꯟꯒ ꯁꯥꯕꯤꯗꯅ ꯃꯁꯥꯒꯤ ꯑꯣꯏꯅ ꯐꯝꯍꯟꯈ꯭ꯔꯦꯗꯅ꯫ ꯍꯩꯈ꯭ꯔꯦ, ꯍꯩꯈ꯭ꯔꯦ, ꯌꯥꯝ ꯁꯥꯊꯤꯅ ꯍꯩꯈ꯭ꯔꯦ ꯍꯥꯏꯁꯤꯅꯤ꯫ ꯄꯥꯝꯂꯨꯅꯨꯀꯣ ꯁꯤꯒꯨꯝꯕꯁꯦ꯫ ꯄꯣꯂꯣꯏꯗ ꯃꯋꯥ ꯃꯄꯨꯔꯣꯏꯕ ꯄꯨꯟꯁꯤ ꯇꯦꯟꯗꯣꯏꯅꯤ꯫ ꯉꯥꯏꯍꯥꯛꯀꯤ ꯈꯜꯂꯒ ꯌꯨꯝ ꯄꯥꯟꯕ ꯌꯥꯕ ꯅꯠꯇꯦꯀꯣ꯫" "ꯍꯣꯏꯅꯦ, ꯀꯔꯤꯗꯕꯨ ꯄꯥꯝꯗꯣꯔꯤꯒꯦ? ꯐꯅꯦꯛ ꯐꯥꯎꯕ ꯑꯅꯤ ꯁꯨꯅ ꯀꯩꯁꯨ ꯍꯥꯞꯄꯤꯔꯝꯃꯣꯏ ꯁꯤꯗꯒꯤ꯫ ꯂꯧꯈꯠꯄ ꯌꯥꯕ ꯀꯩꯕꯨ ꯌꯥꯎꯒꯦ? ꯅꯠꯇꯦ, ꯁꯥꯎꯅꯔꯦꯅ ꯃꯄꯥꯝꯗ ꯂꯥꯛꯑꯁꯨ ꯃꯥꯒꯤꯅꯦꯅ ꯄꯨꯔꯛꯅꯕ ꯀꯔꯤ ꯄꯣꯠꯄꯨ ꯌꯥꯎꯒꯦꯕ? ꯑꯁ, ꯁꯨꯝ ꯍꯩꯅꯔꯛꯇ꯭ꯔꯦꯗ꯫ ꯑꯉꯥꯡ ꯃꯤꯉꯝꯕꯤ ꯑꯣꯏꯅ ꯇꯧꯑꯣꯗꯅ꯫" "ꯂꯥꯏꯗꯦꯀꯣ, ꯂꯥꯏꯗꯦ ꯍꯥꯏꯁꯤꯅꯦ꯫ ꯃꯋꯥ ꯆꯥꯕꯤ ꯑꯣꯏꯗꯣꯏꯅꯦ ꯑꯁꯤ꯫ ꯃꯥꯅꯗꯤ ꯂꯨꯅ ꯇꯧꯕꯤꯅꯕ ꯍꯥꯏꯗꯅ ꯇꯧꯖꯔꯤꯕ꯫ ꯂꯥꯁꯇ ꯃꯋꯥ ꯆꯥꯕꯤꯅꯤ ꯃꯥꯅ ꯑꯣꯏꯗꯣꯏꯁꯦ꯫" ꯁꯥꯟꯅꯔꯤꯕ ꯋꯥꯔꯤꯗꯨ ꯀꯔꯤꯅꯣ ꯀꯅꯥꯒꯤꯅꯣ ꯍꯥꯏꯕꯗꯤ ꯊꯣꯏꯕꯤ ꯈꯪꯕ ꯅꯠꯇꯦ꯫ ꯑꯗꯨꯕꯨ ꯋꯥꯔꯤꯗꯨꯗꯤ ꯏꯁꯦꯡ ꯁꯦꯡꯅ ꯇꯥꯔꯤ꯫ ꯗꯨꯀꯥꯟ ꯐꯝꯕꯤꯗꯨꯅ ꯑꯣꯏꯔ ꯃꯥꯜꯂꯦ꯫ "ꯀꯅꯥꯒꯤ ꯋꯥꯔꯤꯅꯣ ꯅꯣꯏ ꯑꯍꯨꯝꯅ ꯑꯗꯨꯛ ꯌꯥꯝꯅ ꯊꯋꯥꯏ ꯌꯥꯎꯅ ꯁꯥꯟꯅꯩꯗꯨꯕꯣ?" "ꯍꯩꯃꯥ, ꯈꯪꯗ꯭ꯔꯕꯣ ꯏꯆꯦ? ꯍꯣꯝꯕꯤꯆꯥꯗꯣ, ꯑꯉꯥꯡ ꯃꯤꯉꯝꯕꯤꯗꯣ, ꯂꯩꯋꯥ ꯇꯤꯟꯋꯥ ꯇꯧꯔꯒ ꯃꯋꯥ ꯐꯥꯕꯤꯗꯣ, ꯑꯗꯨꯒꯤ ꯋꯥꯔꯤꯅꯦꯃꯤ꯫" ꯊꯣꯏꯕꯤ ꯈꯪꯄ꯭ꯔꯦꯛ ꯈꯪꯉꯤ꯫ ꯃꯃꯤꯠ ꯃꯅꯥ ꯆꯞ ꯌꯨꯡꯈꯠꯂꯤ꯫ ꯃꯁꯥ ꯄꯨꯝꯕ ꯇꯨ ꯆꯨꯡꯈꯤꯕ ꯈꯪꯍꯧꯗꯦ꯫ "ꯍꯩꯃꯥ, ꯕꯤꯆꯥ ꯀꯩꯗꯧꯔꯦ ꯍꯥꯏꯕꯅꯣꯅꯦ?" "ꯍꯩꯈ꯭ꯔꯦ, ꯍꯩꯈ꯭ꯔꯦ꯫ ꯃꯤꯗꯤ ꯑꯉꯥꯡ ꯑꯣꯏꯖꯔꯁꯨ ꯂꯩꯋꯥ ꯇꯤꯟꯋꯥ ꯇꯧꯔꯒꯅꯦ, ꯃꯋꯥꯒꯗꯣ ꯃꯤꯃꯥꯡ ꯇꯨꯃꯥꯡ ꯈꯪꯗꯈꯩ ꯁꯦꯟꯗꯜꯒ ꯇꯣꯡꯖꯤꯟꯕꯤꯍꯟꯗꯅ, ꯑꯗꯨꯁꯨ ꯃꯥꯒꯤ꯫ ꯑꯗꯨꯁꯨ ꯃꯤ ꯃꯌꯥꯝ ꯃꯃꯥꯡꯗꯨꯗ꯫ ꯀꯤꯀꯣ, ꯀꯤ ꯍꯥꯏꯁꯤꯅꯤ꯫ ꯂꯥꯏ ꯀꯤꯗꯦ꯫ ꯑꯁꯤ ꯑꯉꯥꯡꯁꯦ ꯑꯣꯏꯅ ꯀꯤꯀꯣ ꯑꯩꯗꯤ꯫" "ꯀꯌꯥꯗ ꯉꯝꯂꯤꯅꯣ? ꯃꯇꯤꯛ ꯃꯄꯥꯁꯨ ꯆꯥꯗꯅ꯫ ꯃꯥꯅ ꯊꯥꯔꯤꯕ ꯂꯩꯋꯥꯗꯣ ꯃꯌꯥꯏ ꯆꯝꯈ꯭ꯔꯀꯥꯟꯗ ꯃꯋꯥꯁꯤꯅ ꯀꯧꯊꯣꯛꯄꯤꯔꯛꯄꯗꯣ ꯌꯦꯡꯕ ꯐꯅꯕꯨ ꯅꯨꯡꯉꯥꯏꯗꯧꯅꯤ꯫ ꯑꯋꯣꯏꯕ, ꯃꯌꯨꯝꯗꯒꯤ ꯍꯥꯞꯈꯤꯕ ꯐꯤ ꯑꯃꯒ ꯐꯅꯦꯛꯇꯨꯃꯒ ꯃꯄꯥꯝꯗ ꯍꯜꯂꯛꯄ ꯇꯥꯕꯅꯤꯅꯦ꯫ ꯃꯥꯅꯗꯤ ꯐꯖꯩꯅ ꯁꯦꯠꯆꯔꯤꯕ ꯐꯤꯔꯣꯜ ꯃꯌꯥꯝꯗꯨ ꯅꯨꯃꯤꯠꯇꯨꯗꯗꯤ ꯂꯣꯏꯔꯦ꯫ ꯑꯃꯨꯛ ꯍꯟꯅ ꯂꯥꯏꯕꯛ ꯀꯠꯆꯒꯦ ꯐꯥꯎꯕ ꯐꯪꯂꯔꯣꯏꯗꯧꯅꯤ꯫ ꯑꯗꯨꯅ ꯁꯅꯥ ꯃꯄꯥꯛ ꯃꯄꯥꯛꯀ ꯁꯤꯔꯗꯅ ꯁꯦꯟꯖꯥꯎ ꯄꯥꯏꯕꯒꯤ ꯅꯨꯄꯤꯅꯦꯅ꯫ ꯍꯥꯏꯌꯨ, ꯃꯋꯥꯗꯨꯅ ꯇꯥꯟꯊꯣꯛꯄꯤꯔꯛꯄ ꯅꯨꯃꯤꯠꯇ ꯃꯄꯥꯝ ꯍꯜꯂꯛꯄꯗꯣ, ꯃꯥꯅ ꯁꯤꯔꯤꯕ ꯁꯅꯥ ꯃꯌꯥꯝꯗꯨꯗꯒꯤ ꯃꯆꯥ ꯑꯃ ꯐꯥꯎꯕ ꯃꯥꯒꯤꯅꯦꯅ ꯄꯨꯔꯛꯄ ꯉꯝꯗꯧꯔꯤꯕ꯭ꯔꯣ? ꯀꯔꯥꯏꯗꯩ ꯋꯥꯅꯣꯗ, ꯏꯀꯣꯛ ꯀꯣꯛꯈꯩ ꯍꯜꯂꯛꯇꯣꯏꯅꯤ꯫ ꯑꯃꯔꯣꯝꯗ ꯍꯥꯏꯔꯨꯔꯗꯤ ꯃꯇꯝ ꯈꯔꯒꯤ ꯋꯥꯏꯔꯒ ꯁꯦꯠ ꯆꯥꯔꯤꯕ ꯍꯥꯏꯕꯗꯨꯅꯤꯗ꯫ ꯐꯅꯕꯨ ꯅꯨꯡꯉꯥꯏꯔꯤꯌꯦ ꯀꯨꯝꯍꯩꯁꯦ꯫" ꯅꯨꯄꯤ ꯃꯌꯥꯝꯗꯨ ꯋꯥ ꯋꯥ ꯀꯟꯅ ꯍꯦꯛꯇ ꯅꯣꯛꯈꯠꯂꯛꯏ꯫ ꯊꯣꯏꯕꯤ ꯃꯤꯀꯨꯞ ꯑꯃ ꯐꯥꯎꯕ ꯄꯟꯊꯗꯨꯅ ꯂꯩꯕ ꯉꯝꯂꯛꯇ꯭ꯔꯦ꯫ ꯄꯨꯛ ꯍꯧꯒꯠꯇꯨꯅ ꯄꯦꯅ ꯊꯨꯝꯍꯠꯂꯕ ꯃꯥꯏꯊꯣꯡꯗꯨ ꯄꯨꯗꯨꯅ ꯅꯨꯡꯁꯥ ꯃꯔꯛꯇꯨꯗ ꯒꯝ ꯒꯝ ꯂꯥꯛꯏ꯫ ꯃꯈꯨꯠꯇ ꯄꯥꯏꯔꯤꯕ ꯁꯥꯇꯤꯟꯗꯨꯁꯨ ꯊꯨꯞꯆꯤꯜꯂꯒ ꯗꯨꯀꯥꯟꯗꯨꯒꯤ ꯃꯆꯤ ꯑꯃꯗ ꯑꯗꯨꯃꯛ ꯂꯩꯍꯧꯔꯦ꯫ ꯊꯣꯏꯕꯤ ꯃꯈꯣꯏꯒꯤ ꯊꯣꯡꯒꯥꯜ ꯌꯧꯔꯛꯄꯗ ꯊꯤꯡꯕ ꯉꯝꯗ ꯃꯆꯤꯟ ꯃꯦꯟꯁꯤꯟꯗꯨꯅ ꯀꯞꯂꯦ ꯊꯃꯣꯏ ꯀꯥꯏꯅ꯫ ꯉꯥꯏꯍꯥꯛ ꯄꯦꯟꯅ ꯀꯞꯊꯣꯛꯂꯨꯔꯕ ꯃꯇꯨꯡ ꯃꯄꯤꯗꯨ ꯁꯦꯡꯅ ꯇꯩꯊꯣꯛꯂꯒ ꯏꯃꯨꯡꯂꯣꯝꯗꯨꯗ ꯆꯪꯂꯛꯏ ꯀꯞꯇꯕ ꯁꯥꯗꯨꯅ꯫ ꯔꯤꯇꯥꯅ, "ꯗꯨꯀꯥꯟ ꯆꯠꯄꯗꯣ ꯀꯨꯏꯃꯟꯈ꯭ꯔꯦꯅ ꯍꯥꯏꯅꯔꯝꯃꯤꯅꯤ꯫" ꯊꯣꯏꯕꯤ ꯀꯩꯁꯨ ꯇꯧꯗꯕ ꯁꯥꯔꯗꯨꯅ, "ꯏꯅꯝꯃ, ꯗꯨꯀꯥꯟꯗ ꯃꯤꯁꯨ ꯌꯥꯝ ꯆꯤꯜꯂꯝꯃꯤ꯫ ꯑꯗꯨꯒ ꯑꯩ ꯀꯣꯛꯁꯦ ꯉꯥꯎꯔꯛꯄꯒꯤ ꯉꯥꯏꯕ ꯉꯝꯗꯗꯅ ꯍꯜꯂꯛꯏ꯫" ꯃꯦꯝꯇꯣꯟꯅ, "ꯕꯤꯖꯥ, ꯅꯃꯥꯏ ꯅꯃꯤꯠꯀꯗꯨ ꯏꯄꯣꯝ ꯄꯣꯝꯕꯒꯨꯝ ꯇꯧꯏꯅꯦ꯫ ꯏꯉꯥꯡ ꯉꯥꯡꯁꯤꯜꯂꯤ꯫ ꯅꯁꯥꯒ ꯅꯨꯡꯉꯥꯏꯇ꯭ꯔꯕꯣ ꯅꯪꯕꯣ? ꯀꯣꯛꯇꯨꯅ ꯀꯌꯥꯝ ꯉꯥꯎꯔꯤꯕꯅꯣ?" "ꯀꯥ ꯍꯦꯟꯅ ꯉꯥꯎꯕꯗꯤ ꯅꯠꯇꯦꯗ ꯏꯃꯥ꯫ ꯈꯪꯗꯦ, ꯏꯁꯥ ꯏꯅꯨꯡ ꯅꯨꯡꯉꯥꯏꯇꯦ꯫" "ꯑꯗꯨꯗꯤ ꯉꯥꯏꯍꯥꯛ ꯄꯣꯊꯥꯕꯅ ꯐꯔꯣꯏꯗ꯭ꯔꯣ?" "ꯏꯃꯥ, ꯑꯩ ꯆꯠꯂꯒꯦ꯫" "ꯅꯀꯣꯛ ꯉꯥꯎꯔꯒ ꯒꯥꯔꯤ ꯇꯣꯡꯕ ꯌꯥꯒꯗ꯭ꯔꯣ? ꯉꯥꯛꯇꯪ ꯄꯣꯊꯥꯈꯣꯅꯦ ꯅꯪꯕꯣ꯫" ꯃꯃꯥꯅ ꯐꯅ ꯀꯟꯅ ꯍꯥꯏꯔꯕꯁꯨ ꯃꯥ ꯂꯩꯊꯅꯤꯡꯕ ꯄꯣꯛꯇ꯭ꯔꯦ꯫ ꯊꯣꯏꯕꯤꯅ ꯌꯥꯗ꯭ꯔꯗꯨꯅ ꯌꯨꯝꯂꯣꯝꯗ ꯄꯨꯟꯅ ꯍꯜꯂꯛꯃꯤꯟꯅꯔꯦ꯫ ꯂꯝꯕꯤꯗ ꯊꯣꯏꯕꯤ ꯋꯥ ꯃꯆꯦꯠ ꯑꯃꯠꯇ ꯉꯥꯡꯂꯛꯇꯦ, ꯃꯃꯤꯠ ꯎꯏꯁꯤꯟꯗꯨꯅ ꯇꯨꯃꯤꯟ ꯂꯩ꯫ ꯑꯔꯅꯥꯞꯁꯨ ꯌꯦꯠꯂꯨꯗ꯭ꯔꯦ, ꯃꯁꯥ ꯅꯨꯡꯉꯥꯏꯔꯛꯇꯕ ꯑꯣꯏꯔꯝꯒꯅꯤ ꯈꯟꯗꯨꯅ ꯄꯣꯊꯥꯍꯜꯂꯤ꯫ ꯌꯨꯝ ꯍꯦꯛ ꯌꯧꯔꯛꯄꯒ ꯊꯣꯏꯕꯤ ꯕꯥꯠꯔꯨꯝ ꯇꯝꯅ ꯆꯪꯂꯛꯏ꯫ ꯁꯣꯋꯔꯗꯨ ꯑꯣꯟ ꯇꯧꯗꯨꯅ ꯌꯥꯝꯅ ꯄꯦꯟꯅ ꯀꯞꯆꯔꯛꯏ꯫ ꯃꯁꯥꯅ ꯃꯁꯥꯕꯨ ꯑꯗꯨꯛꯀꯤ ꯃꯇꯤꯛ ꯗꯥꯎꯟ ꯆꯠꯆꯔꯕꯅꯤ꯫ ꯑꯔꯅꯥꯞꯁꯨ ꯃꯐꯤ ꯍꯣꯡꯗꯣꯛꯂꯗꯨꯅ AC ꯑꯣꯟ ꯇꯧꯔꯒ ꯐꯃꯨꯡꯗꯨꯗ ꯃꯁꯥ ꯄꯨꯂꯞ ꯇꯤꯡꯊꯣꯔꯛꯂꯤ꯫ ꯐꯅ ꯀꯨꯏꯅ ꯊꯣꯏꯕꯤ ꯊꯣꯔꯛꯇꯕꯗꯨꯗ ꯑꯔꯅꯥꯞ ꯍꯤꯞꯂꯝꯕꯗꯒꯤ ꯍꯧꯒꯠꯇꯨꯅ ꯕꯥꯠꯔꯨꯝ ꯃꯄꯥꯟꯗꯒꯤ ꯀꯧꯔꯛꯏ꯫ "ꯊꯣꯏꯕꯤ, ꯇꯥꯕ꯭ꯔꯣ? ꯂꯣꯏꯗ꯭ꯔꯤꯕꯣ ꯅꯪꯕꯣ?" ꯊꯣꯏꯕꯤꯅ ꯈꯨꯝꯂꯛꯇꯕꯗꯨꯗ ꯑꯔꯅꯥꯞ ꯊꯣꯡ ꯑꯗꯨ ꯃꯈꯣꯜ ꯊꯣꯛꯅ ꯊꯤꯟꯗꯨꯅ ꯀꯧꯔꯛꯏ꯫ ꯊꯣꯏꯕꯤꯁꯨ ꯑꯔꯅꯥꯞꯅ ꯍꯟꯖꯤꯟ ꯍꯟꯖꯤꯟ ꯀꯧꯔꯛꯄꯗꯨꯗ ꯇꯞꯅ ꯊꯣꯡ ꯑꯗꯨ ꯍꯥꯡꯗꯣꯔꯛꯂꯤ꯫ ꯄꯨꯝꯆꯣꯠ ꯆꯣꯠꯂꯕ ꯃꯐꯤ ꯑꯗꯨ ꯍꯣꯡꯗꯣꯛꯄꯁꯨ ꯇꯧꯗ, ꯃꯃꯥꯏ ꯃꯃꯤꯠ ꯏꯄꯣꯝ ꯄꯣꯝ, ꯏꯉꯥꯡ ꯉꯥꯡꯁꯤꯟ ꯑꯣꯏꯔꯝꯂꯤꯕ ꯃꯇꯧꯗꯨꯗ ꯑꯔꯅꯥꯞꯇꯨ ꯏꯄꯥ ꯄꯥꯈꯠꯅ ꯇꯥꯋꯦꯜ ꯑꯃ ꯂꯧꯔꯨꯗꯨꯅ ꯊꯣꯏꯕꯤꯒꯤ ꯑꯆꯣꯠꯄ ꯃꯁꯝ ꯃꯃꯥꯏꯗꯨ ꯇꯩꯊꯣꯛꯄꯤꯔꯛꯂꯤ꯫ "ꯅꯪꯕꯨ ꯐꯤ ꯍꯣꯡꯗꯣꯛꯅꯕ ꯄꯨꯁꯤꯟꯗ꯭ꯔꯕꯣ?" ꯊꯣꯏꯕꯤ ꯄꯨꯁꯤꯟꯗꯦ ꯍꯥꯏꯅ ꯃꯉꯛ ꯍꯥꯏꯔꯛꯏ꯫ ꯑꯔꯅꯥꯞ ꯊꯣꯏꯕꯤꯒꯤ ꯍꯣꯡꯗꯣꯛꯅꯕ ꯐꯤ ꯑꯗꯨ ꯂꯧꯔꯒ, "ꯀꯨꯏꯃꯜꯂꯦ, ꯅꯥꯕ ꯇꯥꯔꯦ꯫ ꯁꯦ, ꯍꯣꯡꯗꯣꯛꯅꯕ ꯇꯧꯁꯦ꯫" "ꯌꯥꯔꯅꯤ ꯏꯌꯥꯝꯕ, ꯏꯌꯥꯝꯕ ꯑꯗꯨꯝ ꯊꯣꯛꯑꯣ, ꯑꯩ ꯍꯣꯡꯗꯣꯔꯛꯑꯒꯦ꯫" "ꯌꯥꯔꯦꯅꯦ, ꯍꯣꯡꯗꯣꯛꯑꯣꯅꯦ, ꯑꯩꯅ ꯁꯝꯁꯦ ꯇꯩꯊꯣꯛꯄꯤꯔꯛꯀꯦ꯫" "ꯏꯌꯥꯝꯕ, ꯊꯛꯑꯣꯕ꯫" ꯑꯔꯅꯕꯇꯨ ꯋꯥ ꯃꯈꯥ ꯇꯥꯗ ꯊꯣꯏꯕꯤꯒꯤ ꯏꯜꯂꯤꯕ ꯐꯤ ꯑꯗꯨ ꯇꯥꯞ ꯂꯧꯊꯣꯛꯏ꯫ ꯅꯨꯄꯥꯗꯨꯒꯤ ꯁꯞꯇ꯭ꯔꯗꯨꯗ ꯊꯣꯏꯕꯤꯁꯨ ꯍꯣꯏ ꯃꯥꯏ ꯍꯥꯏꯗ ꯃꯐꯤ ꯍꯣꯡꯗꯣꯛꯂꯤ꯫ ꯑꯔꯅꯕ ꯋꯥ ꯉꯥꯡꯗ ꯊꯣꯏꯕꯤꯕꯨ ꯐꯩꯅ ꯐꯠ ꯄꯝꯈꯠꯇꯨꯅ ꯐꯃꯨꯡꯗꯨꯗ ꯐꯝꯊꯍꯜꯂꯤ꯫ ꯍꯤꯌꯔ ꯗ꯭ꯔꯥꯏꯌꯔꯗꯨꯅ ꯑꯆꯣꯠꯄ ꯃꯁꯝꯗꯨ ꯀꯪꯍꯟꯕꯤꯔꯛꯏ ꯅꯨꯄꯥꯗꯨꯅ꯫ ꯊꯣꯏꯕꯤꯗꯤ ꯋꯥ ꯁꯨꯛꯉꯥꯡ ꯉꯥꯡꯂꯛꯇ꯭ꯔꯦ꯫ ꯃꯅꯨꯡ ꯍꯨꯠꯅ ꯎꯕ ꯉꯝꯕ ꯅꯨꯄꯥꯗꯨꯁꯨ ꯊꯣꯏꯕꯤ ꯀꯔꯤꯒꯨꯝꯕ ꯑꯃ ꯇꯧꯔꯦ ꯈꯪꯕꯅ ꯃꯥꯅ ꯇꯧꯒꯦ ꯈꯜꯂꯤꯕ ꯊꯕꯛ ꯑꯗꯨ ꯍꯥꯟꯅ ꯂꯣꯏꯁꯤꯟꯅꯕ ꯍꯣꯠꯅꯩ꯫ ꯃꯁꯝ ꯑꯗꯨ ꯀꯪꯍꯜꯂꯕ ꯃꯇꯨꯡ ꯊꯣꯏꯕꯤꯕꯨ ꯇꯨꯡꯗꯒꯤ ꯇꯞꯅ ꯀꯣꯟꯁꯤꯟꯕꯤꯔꯛꯂꯤ꯫ "ꯅꯪꯅ ꯅꯨꯡꯉꯥꯏꯇꯕꯗꯣ ꯑꯩꯉꯣꯟꯗ ꯂꯣꯏꯅ ꯍꯥꯏꯌꯨ꯫ ꯑꯃꯠꯇ ꯆꯤꯠꯊꯗꯅ ꯇꯝꯃꯨ꯫" ꯊꯣꯏꯕꯤ ꯅꯧꯍꯧꯅꯅ ꯄꯤ ꯑꯃꯨꯛ ꯁꯤꯟꯊꯔꯛꯏ꯫ ꯃꯥ ꯋꯥ ꯉꯥꯡꯅꯤꯡꯕ ꯁꯨꯛꯐꯥꯎ ꯐꯥꯎꯗ꯭ꯔꯕꯅꯤ꯫ ꯑꯗꯨꯅ ꯀꯔꯤꯁꯨ ꯈꯨꯝꯂꯛꯇꯦ꯫ "ꯈꯨꯝꯃꯔꯣꯏ ꯍꯥꯏꯔꯣ? ꯁꯦꯅꯦ, ꯃꯔꯝ ꯃꯣꯛꯄꯤꯅꯤ꯫ ꯌꯥꯝꯕꯨꯡꯗ ꯅꯪꯒꯤ ꯑꯄꯦꯟ ꯄꯦꯟꯗ ꯄꯨꯝꯕꯗꯣ ꯋꯥꯀꯠꯀꯗꯧꯅꯤ꯫ ꯑꯩꯅ ꯍꯥꯏꯈꯤꯕꯗꯨ ꯀꯥꯎꯔꯕꯣ? ꯅꯪꯒꯤ ꯏꯍꯨꯜ ꯈꯨꯗꯤꯡꯒꯤ ꯅꯤꯡꯉꯥꯏ ꯌꯥꯝꯕꯨꯡꯅ ꯊꯨꯡꯍꯟꯖꯒꯦꯅ꯫" ꯊꯣꯏꯕꯤ ꯀꯞꯅꯤꯡꯕ ꯄꯨꯝꯕꯗꯨ ꯐꯥꯖꯤꯜꯂꯒ ꯇꯞꯅ ꯍꯥꯏꯔꯛꯂꯤ꯫ "ꯍꯧꯖꯤꯛ ꯅꯨꯡꯁꯤꯕꯤꯕ ꯁꯨꯃꯥꯏꯅ ꯍꯌꯦꯡ ꯐꯥꯎꯕ ꯅꯨꯡꯁꯤꯕꯤꯒꯗ꯭ꯔꯥ?" ꯑꯔꯅꯥꯞꯇꯨ ꯈꯖꯤꯛ ꯅꯣꯛꯂꯛꯂꯤ꯫ "ꯍꯌꯦꯡꯋꯥꯏꯕꯨ ꯀꯩꯅꯣ? ꯃꯄꯣꯛ ꯈꯨꯗꯤꯡꯒꯤ ꯁꯔꯨꯛꯁꯨ ꯌꯥꯎꯅ ꯅꯨꯡꯁꯤꯊꯣꯛꯈ꯭ꯔꯦ ꯌꯥꯝꯕꯨꯡꯗꯤ꯫" "ꯀꯩꯒꯨꯝꯕ ꯌꯥꯝꯕꯨꯡꯒꯤ ꯄꯨꯛꯆꯦꯜ ꯍꯣꯡꯈ꯭ꯔꯗꯤ, ꯑꯩꯉꯣꯟꯗ ꯑꯄꯦꯟꯕ ꯑꯣꯏꯕ ꯉꯝꯂꯛꯇ꯭ꯔꯕꯗꯤ?" ꯑꯔꯅꯥꯞ ꯊꯣꯏꯕꯤꯕꯨ ꯈꯔꯒ ꯍꯦꯟꯅ ꯆꯦꯠꯅ ꯀꯣꯟꯁꯤꯟꯕꯤꯔꯛꯂꯤ꯫ "ꯊꯣꯏꯕꯤ, ꯃꯤ ꯃꯆꯥ, ꯌꯥꯝꯕꯨꯡꯒꯤ ꯈ꯭ꯋꯥꯏ ꯄꯦꯟꯖꯐꯝ ꯍꯥꯏꯕꯗꯨ ꯅꯪꯅꯤ꯫ ꯑꯇꯣꯞꯄ ꯍꯦꯟꯕ ꯍꯥꯏꯕꯗꯨꯁꯨ ꯅꯪꯅꯤ꯫ ꯊꯥꯖꯗ꯭ꯔꯤꯔꯣ? ꯄꯨꯟꯁꯤ ꯂꯝꯕꯤ ꯌꯥꯝ ꯋꯥꯠꯂꯤ꯫ ꯍꯧꯔꯛꯄꯗ ꯉꯥꯏꯔꯤ꯫ ꯌꯥꯝꯕꯨꯡꯅ ꯅꯪꯕꯨ ꯀꯌꯥꯝ ꯅꯨꯡꯁꯤꯕ, ꯀꯌꯥꯃꯨꯛ ꯀꯂꯛꯆꯕ ꯍꯥꯏꯕꯗꯨ ꯁꯨꯝ ꯃꯌꯦꯛ ꯁꯦꯡꯕ ꯍꯦꯜꯂꯛꯀꯅꯤ ꯀꯨꯏꯔ ꯀꯨꯏꯔꯒ꯫ ꯑꯁꯨꯛ ꯌꯥꯝꯅ ꯅꯨꯡꯁꯤꯕ ꯃꯣꯔꯦꯗꯣ ꯈꯪꯂꯛꯈꯤꯅꯤ꯫" ꯊꯣꯏꯕꯤ ꯄꯤ ꯃꯥꯕꯨ ꯁꯤꯟꯊꯍꯜꯂꯣꯏꯒꯦ ꯍꯥꯏꯕ ꯉꯝꯗ꯭ꯔꯦ꯫ ꯀꯞꯅꯤꯡꯕ ꯐꯥꯖꯤꯟꯕꯒꯤ ꯈꯣꯟꯖꯦꯜꯗꯨ ꯅꯤꯛꯂꯤ ꯅꯤꯛꯂꯤ ꯍꯥꯏꯔꯛꯂꯤ꯫ "ꯌꯥꯝꯕꯣ, ꯑꯩ ꯅꯪꯕꯨ ꯐꯥꯗꯦꯀꯣ꯫ ꯅꯪꯉꯣꯟꯗ ꯑꯣꯏꯗꯕꯁꯨ ꯑꯩ ꯀꯩꯝ ꯇꯧꯗꯦ꯫ ꯑꯩ ꯈꯪꯖꯩ, ꯑꯩꯒꯤ ꯀꯩꯝ ꯂꯩꯇꯦ꯫ ꯏꯃꯥ ꯄꯥꯕꯅ ꯀꯩꯝꯇ ꯄꯤꯕꯤꯔꯛꯇꯦꯁꯨ꯫ ꯑꯗꯨ ꯑꯣꯏꯔꯁꯨ ꯑꯩ ꯑꯍꯦꯟꯕ ꯄꯥꯝꯕ ꯐꯠꯇꯕ ꯅꯨꯄꯤꯗꯤ ꯅꯠꯇꯦꯀꯣ꯫ ꯑꯩ ꯂꯟ ꯊꯨꯝ ꯃꯤꯍꯧꯕ ꯅꯨꯄꯤꯁꯨ ꯅꯠꯇꯦ꯫ ꯑꯗꯨꯒ ꯑꯩ꯫" ꯑꯔꯅꯥ ꯊꯣꯏꯕꯤꯒꯤ ꯃꯃꯥꯏꯗꯨ ꯃꯈꯨꯠ ꯅꯥꯝꯃꯅ ꯃꯉꯣꯟꯗ ꯐꯠ ꯑꯣꯟꯁꯤꯜꯍꯜꯂꯤ꯫ ꯋꯥꯗꯨ ꯃꯈꯥ ꯇꯥꯍꯟꯈꯤꯗ꯭ꯔꯦ꯫ ꯄꯦꯟꯗꯕ ꯄꯨꯝꯕ ꯐꯣꯡꯗꯣꯛꯂꯤꯕ ꯊꯣꯏꯕꯤꯒꯤ ꯆꯤꯝꯕꯥꯜꯗꯨ ꯃꯥꯒꯤ ꯆꯤꯝꯕꯥꯜꯅ ꯑꯊꯤꯡꯕ ꯄꯤꯈ꯭ꯔꯦ꯫ ꯇꯞꯅꯃꯛ ꯊꯥꯗꯣꯛꯇꯨꯅ ꯅꯨꯡꯁꯤꯅ ꯍꯥꯏꯔꯛꯂꯤ, "ꯁꯤꯗꯤ ꯅꯪꯒꯤ ꯅꯔꯜ ꯑꯁꯦꯡꯕ ꯅꯠꯇ꯭ꯔꯣ?" ꯊꯣꯏꯕꯤ ꯃꯃꯥꯏ ꯂꯨꯛꯊꯗꯨꯅ ꯇꯨꯃꯤꯟ ꯂꯩꯈ꯭ꯔꯦ꯫ ꯑꯔꯅꯥꯕ ꯊꯣꯏꯕꯤꯒꯤ ꯂꯦꯡꯖꯨꯝꯗ ꯃꯥꯒꯤ ꯈꯗꯥꯡꯗꯨ ꯊꯝꯂꯗꯨꯅ, "ꯂꯟ ꯊꯨꯝ ꯑꯗꯨꯗ ꯂꯣꯏꯅ ꯇꯣꯛꯈ꯭ꯔꯣ꯫ ꯑꯩꯁꯦ ꯅꯪꯒꯤ ꯅꯔꯜ ꯑꯁꯦꯡꯕꯅꯤ꯫ ꯑꯗꯨꯒ ꯅꯪꯅ ꯑꯩꯒꯤꯁꯨ ꯏꯔꯜ ꯑꯁꯦꯡꯕꯅꯤ꯫ ꯑꯗꯨꯒꯅꯦ, ꯃꯤꯒꯤ ꯋꯥ ꯇꯥꯁꯤꯜꯂꯒ ꯏꯁꯥꯕꯨ ꯑꯋꯥꯕ ꯄꯤꯕ ꯍꯥꯏꯕꯁꯦ ꯄꯥꯡꯗꯕ, ꯀꯣꯛ ꯌꯥꯎꯗꯕ ꯃꯤꯅ ꯇꯧꯒꯗꯕ ꯊꯕꯛꯅꯤ꯫ ꯑꯔꯅꯥꯕꯀꯤ ꯂꯣꯏꯅꯕꯤꯗꯤ ꯑꯗꯨꯒꯨꯝꯕ ꯃꯤ ꯃꯆꯥꯒꯤ ꯋꯥꯈꯜꯗꯨ ꯌꯥꯗꯦ꯫ ꯂꯦꯝꯅ ꯍꯤꯡꯗꯧꯅꯤ, ꯌꯥꯝꯅ ꯂꯦꯝꯊꯣꯛꯅ꯫ ꯌꯥꯝꯕꯨꯡꯅꯁꯨ ꯅꯪꯕꯨ ꯈ꯭ꯋꯥꯏꯗꯒꯤ ꯂꯦꯝꯖꯕꯤ ꯅꯨꯄꯤꯗꯣ ꯑꯣꯏꯍꯟꯒꯅꯤ꯫" ꯊꯣꯏꯕꯤꯅ ꯁꯨꯠ ꯁꯨꯠ ꯇꯧꯕꯗꯨꯗ ꯑꯔꯅꯥꯕꯇꯨ ꯊꯣꯏꯕꯤꯕꯨ ꯃꯃꯥꯏ ꯑꯣꯟꯁꯤꯟꯍꯟꯗꯨꯅ ꯃꯄꯤꯗꯨ ꯇꯩꯊꯣꯛꯄꯤ꯫ ꯃꯅꯨꯡ ꯍꯨꯠꯆꯤꯟꯅ ꯎꯕ ꯉꯝꯕꯒꯤ ꯍꯧꯅꯕꯤ ꯊꯣꯏꯕꯤꯅ ꯋꯥꯍꯩ ꯑꯃꯅꯤꯗꯪ ꯍꯥꯏꯔꯛꯄꯗ ꯑꯥ ꯌꯧꯅ ꯈꯪꯈ꯭ꯔꯕꯅꯤ꯫ "ꯏꯍꯦ, ꯀꯩꯁꯨ ꯂꯩꯇꯕ ꯋꯥ ꯑꯃꯒꯤ ꯑꯔꯅꯥꯕꯀꯤ ꯅꯨꯄꯤꯅ ꯄꯤ ꯇꯥꯍꯜꯂꯕ? ꯑꯣꯟꯊꯣꯛꯅ ꯄꯪꯈ꯭ꯔꯦꯗꯀꯣ ꯑꯩꯒꯤ ꯅꯨꯄꯤꯁꯦ꯫ ꯁꯤꯗꯤ ꯃꯦꯆ꯭ꯌꯣꯔ ꯊꯨꯅ ꯑꯣꯏꯍꯟꯗ ꯌꯥꯔꯣꯏꯗꯧꯔꯤꯕꯣ?" ꯑꯁꯤ ꯍꯥꯏꯔꯒ ꯃꯊꯥꯗ ꯇꯞꯅ ꯀꯣꯟꯁꯤꯟꯕꯤ, ꯑꯗꯨꯒ ꯅꯥꯁꯣꯟ ꯄꯤꯛꯅ, "ꯑꯩꯅꯗꯤꯅꯦ, ꯅꯪꯁꯦ ꯑꯉꯥꯡ ꯑꯣꯏꯔꯤ, ꯍꯌꯦꯡ ꯅꯪꯅ ꯋꯥꯕꯗꯣ ꯑꯩ ꯌꯦꯡꯕ ꯉꯝꯂꯣꯏꯅ ꯃꯇꯝ ꯈꯤꯇꯪ ꯋꯥꯔꯁꯨ ꯋꯥꯅ ꯈꯥꯡꯈꯤꯒꯦꯅ ꯈꯟꯕꯅꯤ꯫ ꯑꯗꯨꯕꯨ ꯌꯥꯔꯣꯏꯗꯧꯔꯤ꯫" ꯊꯣꯏꯕꯤꯗꯨ ꯃꯉꯛ ꯊꯥꯡꯒꯠꯇꯨꯅ ꯀꯔꯤꯅꯣ ꯍꯥꯏꯕꯒꯨꯝ ꯇꯤꯉꯛ ꯇꯤꯉꯛ ꯌꯦꯡꯂꯛꯏ꯫ ꯑꯔꯅꯥꯕꯁꯨ ꯅꯣꯛꯃꯤ ꯅꯣꯛꯃꯤ ꯊꯣꯏꯕꯤꯒꯤ ꯂꯥꯏꯕꯛꯇ ꯆꯨꯞꯄꯤꯗꯨꯅ, "ꯁꯤꯟꯅꯔꯒꯦ꯫ ꯃꯄꯨꯡ ꯐꯥꯕ ꯄꯨꯟꯁꯤ ꯑꯃꯒꯤ ꯃꯔꯨꯑꯣꯏꯕ ꯄꯣꯠꯁꯛꯇꯣ ꯑꯩꯅ ꯅꯐꯝꯗ ꯄꯤꯔꯒꯦ꯫ ꯑꯈꯥꯡ ꯀꯟꯕꯤ ꯑꯣꯏꯌꯨꯀꯣ, ꯌꯥꯝꯕꯨꯡꯒꯤꯗꯃꯛꯇ꯫" ꯃꯇꯝ ꯆꯨꯞꯄꯗ ꯑꯔꯅꯥꯕꯅ ꯊꯣꯏꯕꯤꯕꯨ ꯑꯗꯨꯛꯀꯤ ꯃꯇꯤꯛ ꯀꯦꯌꯔ ꯂꯧꯕꯤ꯫ ꯍꯤꯔꯝ ꯈꯨꯗꯤꯡꯗ ꯊꯣꯏꯕꯤꯒꯤꯗꯃꯛ ꯆꯤꯡꯖꯥꯎꯒꯨꯝ ꯂꯦꯡꯗꯅ ꯂꯦꯞꯄꯤꯔꯤ꯫ ꯏꯃꯨꯡ ꯑꯁꯤꯒꯤ ꯃꯧ ꯑꯃ ꯑꯣꯏꯅ ꯊꯣꯏꯕꯤꯁꯨ ꯀꯥꯏꯗꯅ ꯆꯠꯆꯩ꯫ ꯗꯦꯃꯤꯀꯥꯅ, "ꯏꯅꯥꯎ, ꯑꯔꯨꯕ ꯋꯥ ꯑꯃ ꯈꯟꯅꯁꯤ ꯉꯁꯤꯗꯤ ꯏꯆꯤꯜ ꯏꯅꯥꯎ꯫" "ꯀꯩ ꯋꯥꯔꯤꯅꯣ ꯏꯆꯦꯝꯁꯦ?" "ꯑꯇꯩꯒꯤ ꯅꯠꯇꯦꯅꯦ, ꯑꯆꯧꯕꯁꯦ ꯃꯇꯝ ꯍꯦꯟꯈꯤꯗꯧꯔꯦ꯫ ꯃꯁꯥꯅ ꯚꯥꯞ ꯇꯥꯕ꯭ꯔꯥꯁꯨ ꯇꯥꯗ꯭ꯔꯦ꯫ ꯀꯝꯗꯧꯁꯤꯒꯦ? ꯃꯥꯒꯤ ꯈꯪꯅꯖꯕ ꯂꯩꯇꯦ ꯍꯥꯏꯕ꯭ꯔꯣ ꯏꯆꯦꯝꯁꯦ? ꯂꯩꯇꯦ, ꯂꯩꯇꯦ꯫ ꯑꯗꯨꯗꯤ ꯑꯩ ꯈꯪꯉꯤ꯫ ꯑꯗꯣ ꯃꯥꯅ ꯌꯥꯝ ꯄꯥꯝꯖꯕꯗꯤ ꯂꯩ꯫ ꯑꯗꯨꯗ ꯂꯨꯔꯤꯕꯁꯦ, ꯃꯥꯅ ꯄꯥꯝꯖꯔꯤꯕ ꯅꯨꯄꯤꯗꯨꯗꯤ ꯏꯃꯨꯡꯁꯤꯗ ꯃꯧ ꯑꯣꯏꯕ ꯌꯥꯒꯗ꯭ꯔꯥ ꯌꯥꯔꯣꯏꯗ꯭ꯔꯥ ꯁꯤꯅꯤꯅꯦ꯫ ꯍꯩꯃꯥ, ꯀꯔꯝꯕ ꯅꯨꯄꯤ ꯑꯣꯏꯕꯒꯤꯅꯣ ꯏꯆꯦꯝꯁꯦ? ꯅꯠꯇꯦ, ꯃꯧ ꯑꯣꯏꯕ ꯌꯥꯔꯣꯏꯅ ꯍꯥꯏꯁꯤꯕꯣ? ꯐꯠꯇꯦ ꯍꯥꯏꯕ ꯅꯠꯇꯦꯗ, ꯌꯥꯝꯅ ꯐꯩ꯫ ꯑꯗꯨꯕꯨ ꯏꯃꯨꯡ ꯑꯁꯦ ꯂꯥꯟꯖꯥꯎ ꯑꯃ ꯊꯣꯛꯀꯗ꯭ꯔꯥꯅ ꯄꯥꯈꯠꯂꯤꯕ꯫ ꯂꯩꯃꯗꯨ ꯒ꯭ꯌꯥꯟ ꯑꯃ ꯏꯉꯥꯎ ꯉꯥꯎꯔꯗꯨꯅ, "ꯀꯩꯅꯣꯅꯦ ꯏꯆꯦꯝꯁꯦ, ꯑꯩ ꯒ꯭ꯌꯥꯟ ꯇꯥꯕ ꯁꯨꯛꯉꯝ ꯉꯝꯗ꯭ꯔꯦ꯫" "ꯑꯗꯨꯅꯤ, ꯑꯗꯨꯅꯤ, ꯒ꯭ꯌꯥꯟ ꯁꯨꯛꯇꯥ ꯇꯥꯗꯕꯅꯤ, ꯑꯩꯁꯨ ꯇꯥꯗꯦ꯫ ꯑꯗꯣ ꯅꯨꯄꯤ ꯃꯆꯥꯁꯦ ꯅꯠꯇ꯭ꯔꯗꯤ ꯃꯥ ꯂꯨꯍꯣꯡꯉꯨ ꯍꯥꯏꯕ ꯄꯥꯛꯅꯕ ꯌꯥꯗꯧꯕ ꯃꯥꯟꯗꯦꯅꯦ꯫" "ꯑꯗꯣ ꯃꯥꯅ ꯄꯥꯝꯖꯔꯤꯕ ꯅꯨꯄꯤꯗꯨꯕꯨ ꯀꯅꯥꯅꯣ ꯏꯆꯦꯝꯁꯦ?" ꯗꯦꯃꯤꯀꯥꯅ ꯋꯥ ꯍꯥꯏꯒꯦ ꯇꯧꯕꯒ ꯊꯣꯏꯕꯤꯗꯨ ꯑꯦꯄꯜ ꯈꯔ ꯄꯨꯗꯨꯅ ꯆꯪꯂꯛꯏ꯫ "ꯃꯥꯕꯣꯛ, ꯏꯃꯥꯁꯦ, ꯑꯦꯄꯜ ꯆꯥꯁꯦ꯫ ꯊꯣꯏꯕꯗꯤ ꯆꯠꯈ꯭ꯔꯕ ꯅꯠꯇ꯭ꯔꯣ?" "ꯍꯣꯏ, ꯆꯠꯈ꯭ꯔꯦ ꯃꯥꯁꯤ꯫" "ꯋꯥ ꯑꯃ ꯑꯗꯨꯝ ꯍꯪꯒꯦꯁꯦ ꯏꯃꯧꯗ꯫ ꯂꯥꯛꯑꯣ, ꯂꯥꯛꯑꯣ, ꯁꯤꯗ ꯐꯝꯃꯨ ꯂꯥꯛꯑꯣꯁꯦ꯫" ꯊꯣꯏꯕꯤꯁꯨ ꯆꯪꯁꯤꯟꯗꯨꯅ ꯐꯝꯊꯩ꯫ ꯗꯦꯃꯤꯀꯥꯅ, "ꯌꯦꯡꯉꯣ ꯍꯩ, ꯃꯥꯕꯣꯛ ꯋꯥ ꯍꯥꯏꯒꯦ꯫ ꯂꯨꯍꯣꯡꯕ ꯐꯅꯗꯤ ꯀꯨꯏꯔꯦ꯫ ꯅꯠꯇꯦ, ꯊꯣꯏꯕ ꯅꯕꯥꯅꯤꯕꯨ ꯑꯉꯥꯡꯒꯤ ꯋꯥꯐꯝꯒ ꯑꯝꯇ ꯈꯟꯅꯗ꯭ꯔꯕꯣ?" ꯊꯣꯏꯕꯤꯗꯨ ꯗꯦꯃꯤꯀꯥꯗ ꯇꯤꯉꯛ ꯇꯤꯉꯛ ꯌꯦꯡꯂꯛꯏ꯫ "ꯍꯥꯏ, ꯏꯀꯥꯏꯕ ꯃꯇꯝ ꯅꯠꯇꯦ, ꯃꯥꯕꯣꯛꯅ ꯍꯥꯏꯔꯤꯁꯦ꯫ ꯅꯪ ꯑꯉꯥꯡ ꯑꯣꯏꯔꯤ ꯈꯪꯉꯤꯅꯦ꯫ ꯑꯗꯨ ꯐꯅ ꯑꯣꯏꯗꯨꯅꯁꯨ ꯀꯨꯏꯁꯤꯟꯈ꯭ꯔꯗꯤ ꯕꯦꯔꯥ ꯀꯥꯗꯣꯏꯅꯤ꯫ ꯑꯗꯨꯒꯤꯁꯨ ꯃꯊꯛꯇ ꯑꯩꯈꯣꯏꯁꯦ ꯏꯁꯨꯒ ꯄꯝꯅꯤꯡꯕꯅ ꯉꯥꯎꯔꯦꯀꯣ꯫" ꯊꯣꯏꯕꯤ ꯀꯔꯤꯁꯨ ꯈꯨꯝꯗꯦ, ꯃꯃꯥꯏ ꯈꯖꯤꯛ ꯂꯨꯛꯊꯗꯨꯅ ꯂꯩ꯫ ꯂꯩꯃꯁꯨ ꯃꯇꯦꯡ ꯄꯥꯡꯁꯤꯜꯂꯛꯏ꯫ "ꯈꯪꯗꯦ, ꯈꯪꯗꯦ, ꯑꯩꯈꯣꯏꯗꯤꯅꯦ ꯏꯁꯨ ꯄꯥꯝꯃꯤꯀꯣ꯫ ꯅꯪ ꯃꯧꯅꯤ꯫ ꯑꯗꯨꯅ ꯅꯁꯥꯅ ꯈꯪꯅ ꯑꯩꯈꯣꯏꯒꯤ ꯑꯄꯥꯝꯕꯁꯦ ꯊꯨꯡꯍꯜꯂꯨꯀꯣ꯫" ꯃꯅꯦꯝ ꯑꯅꯤꯒꯤ ꯋꯥꯔꯤꯗꯨꯗ ꯊꯣꯏꯕꯤꯗꯤ ꯃꯃꯥꯏꯗꯨ ꯁꯨꯝ ꯅꯣꯟꯊꯈꯤꯕꯗꯒꯤ ꯈꯖꯤꯛꯇ ꯐꯥꯎꯕ ꯅꯣꯡꯈꯠꯄ ꯉꯝꯗ꯭ꯔꯕꯅꯤ꯫ ꯃꯇꯧ ꯑꯗꯨꯗ ꯗꯦꯃꯤꯀꯥꯗꯨ ꯅꯣꯛꯂꯗꯨꯅ, "ꯄꯣꯊꯥꯖꯔꯨꯔꯣ, ꯄꯣꯊꯥꯖꯔꯨꯔꯣ, ꯆꯣ, ꯆꯣ꯫" ꯊꯣꯏꯕꯤꯁꯨ ꯃꯅꯦꯝꯒꯤ ꯌꯥꯊꯪꯗꯨ ꯐꯪꯕꯒ ꯃꯈꯣꯏꯒꯤ ꯔꯨꯝꯗ ꯍꯣꯠꯇꯅ ꯆꯦꯟꯁꯤꯜꯂꯛꯏ꯫ "ꯑꯁ, ꯑꯩꯗꯤꯕ ꯏꯀꯥꯏꯕꯅ ꯂꯣꯏꯔꯦꯗ꯫ ꯗꯥꯏꯔꯦꯛ ꯁꯨꯝ ꯍꯥꯏꯌꯦꯃꯤ꯫" ꯊꯣꯏꯕꯤꯗꯨ ꯁꯣꯐꯥꯗꯨꯗ ꯉꯦꯛ ꯐꯝꯊꯔꯗꯨꯅ ꯐꯣꯟ ꯑꯗꯨ ꯄꯨꯊꯣꯛꯇꯨꯅ ꯑꯔꯅꯥꯞꯇ ꯀꯣꯜ ꯇꯧꯁꯤꯜꯂꯤ꯫ ꯇꯥꯏ꯫ ꯑꯩꯅ ꯇꯥꯕ꯭ꯔꯥꯅ ꯍꯪꯈꯤꯕ꯭ꯔꯣ? ꯑꯔꯅꯥꯕꯇꯨ ꯈꯣꯟꯖꯦꯜ ꯈꯖꯤꯛ ꯊꯣꯛꯅ ꯅꯣꯛꯂꯛꯏ꯫ ꯀꯩꯗꯧꯔꯝꯃꯤꯅꯣ ꯅꯪꯕꯣ? ꯀꯩꯝ ꯇꯧꯗꯦ, ꯐꯝꯃꯤ꯫ ꯅꯊꯟꯇꯔꯣ? ꯏꯊꯟ ꯅꯠꯇ꯭ꯔꯗꯤ ꯀꯅꯥꯒ ꯐꯝꯃꯤꯟꯅꯧ ꯍꯥꯏꯅꯣ? ꯍꯣꯏꯅꯦ, ꯑꯗꯣ ꯌꯥꯝ ꯕꯣꯔꯤꯡ ꯆꯨꯔꯝꯕꯣ ꯌꯨꯝꯗ ꯁꯨꯝ ꯂꯩꯁꯤꯟꯕꯗꯨꯕꯣ? ꯆꯨꯗꯦꯗ ꯀꯩꯝꯇ꯫ ꯁꯦꯡꯉꯕ꯭ꯔꯣ? ꯑꯗꯣ꯫ ꯇꯥꯔꯤ꯫ ꯀꯌꯥꯝ ꯊꯦꯡꯉꯛꯇꯣꯏꯅꯣ? ꯂꯥꯛꯍꯟꯅꯤꯡꯉꯕꯣ? ꯑꯁ, ꯁꯨꯝ ꯍꯪꯕꯅꯤꯕ꯫ ꯂꯥꯛꯍꯟꯅꯤꯡꯕꯗꯤ ꯐꯥꯎꯗꯕ꯭ꯔꯣ? ꯈꯪꯗꯦ꯫ ꯐꯥꯎꯏꯒ ꯍꯥꯏꯗꯦꯅꯦ ꯃꯁꯦ꯫ ꯑꯗꯣ ꯀꯌꯥꯝ ꯊꯦꯡꯉꯛꯇꯣꯏꯅꯣꯕ? ꯍꯧꯖꯤꯛ ꯍꯜꯂꯛꯑꯒꯦ꯫ ꯏꯁ, ꯌꯥꯔꯦ ꯌꯥꯔꯦ, ꯐꯥꯒꯤ ꯇꯥꯔꯤꯁꯦ ꯌꯦꯡꯉꯣ ꯁꯨꯝ꯫ ꯍꯩꯃꯥ, ꯄꯨꯡ 3:30ꯗ ꯑꯣꯐꯤꯁ ꯑꯋꯥꯔꯗꯤ ꯂꯣꯏꯔꯅꯤ꯫ ꯌꯨꯝ ꯌꯧꯔꯛꯄꯗ 4 ꯈꯔ ꯍꯦꯜꯂꯦ꯫ ꯌꯥꯔꯕ ꯁꯤ ꯑꯣꯏꯔꯗꯤ? ꯑꯗꯣ, ꯍꯣꯏꯅꯦ, ꯍꯣꯏꯅꯦ, ꯇꯥꯗꯣꯏꯒꯤ ꯉꯥꯏꯔꯤꯅꯦ꯫ ꯍꯜꯂꯛꯄꯒ ꯌꯨꯝꯗ ꯂꯥꯛꯎꯀꯣ꯫ ꯌꯨꯝꯗ ꯍꯜꯂꯛꯇ꯭ꯔꯗꯤ ꯑꯩꯕꯨ ꯀꯅꯥꯒꯤ ꯃꯅꯥꯛꯇ ꯆꯠꯇꯣꯏꯅꯣ? ꯑꯉꯥꯎꯕꯤꯁꯤꯗꯤ꯫ ꯑꯗꯨꯗꯤ ꯊꯝꯃꯒꯦ꯫ ꯌꯥꯔꯣꯏꯍꯦ, ꯀꯥꯏꯗꯩꯅꯣ? ꯀꯩꯒꯤꯅꯣ? ꯊꯕꯛ ꯆꯤꯟꯗ꯭ꯔꯣ? ꯅꯪꯅ ꯍꯦꯟꯅ ꯂꯨꯏ ꯊꯕꯛꯇꯒꯤꯗꯤ꯫ ꯊꯣꯏꯕꯤꯗꯨ ꯅꯣꯛꯃꯤ ꯅꯣꯛꯃꯤ꯫ ꯑꯁ, ꯌꯥꯔꯦꯕ꯫ ꯊꯣꯏꯕꯤ, ꯑꯩ ꯍꯧꯖꯤꯛ ꯂꯥꯛꯑꯒꯦ꯫ ꯅꯪ ꯌꯥꯝ ꯎꯅꯤꯡꯉꯛꯑꯦꯕꯣ꯫ ꯑꯁ, ꯇꯥꯅꯤꯡꯗꯦꯕ ꯌꯥꯝꯕꯣ꯫ ꯐꯖꯅ ꯄꯣꯊꯥꯔꯒ ꯂꯩꯌꯨꯀꯣ꯫ ꯋꯥꯍꯟꯒꯅꯨ꯫ ꯃꯔꯝ ꯃꯣꯛꯄꯤ ꯑꯣꯏꯌꯨ꯫ ꯌꯥꯝꯕꯨꯡꯒꯤ ꯋꯥꯈꯜ ꯈꯟꯗꯨꯅ ꯂꯩꯔꯝꯃꯨ ꯀꯣ꯫ ꯊꯣꯏꯕꯤꯗꯨ ꯅꯣꯛꯃꯤ ꯅꯣꯛꯃꯤ ꯇꯧꯔꯗꯨꯅ, "ꯍꯣꯏꯕ, ꯀꯩꯅꯣ ꯈꯪꯗꯦ꯫ ꯐꯖꯅ ꯂꯥꯛꯑꯣ꯫" ꯁꯨꯝ ꯁꯨꯝ ꯍꯧꯖꯤꯟꯈꯤꯕꯅ ꯊꯥ ꯑꯃ ꯑꯅꯤꯗꯤ ꯍꯧꯖꯤꯟꯈ꯭ꯔꯦ꯫ ꯅꯣꯡꯃ ꯅꯨꯡꯊꯤꯜ ꯑꯃꯅꯤ꯫ ꯁꯥꯟꯇꯤꯒꯤ ꯔꯨꯝꯗ ꯊꯣꯏꯕꯤꯗꯨ ꯆꯪꯂꯛꯂꯤ꯫ "ꯍꯩꯃꯥ, ꯕꯦꯝꯃ, ꯆꯪꯉꯣ, ꯆꯪꯉꯣ꯫ ꯂꯥꯛꯑꯣ, ꯂꯥꯛꯑꯣ꯫ ꯁꯤꯗ ꯐꯝꯃꯣꯁꯦ꯫" ꯊꯣꯏꯕꯤꯁꯨ ꯆꯪꯁꯤꯟꯗꯨꯅ ꯐꯝꯊꯩ, ꯑꯗꯨꯒ ꯇꯞꯅ, "ꯅꯦꯅꯦ, ꯑꯩ ꯀꯩꯅꯣꯝꯇ ꯍꯥꯏꯖꯒꯦꯕ, ꯌꯥꯕꯤꯒꯗ꯭ꯔꯥ?" ꯁꯥꯟꯇꯤꯗꯨ ꯅꯣꯛꯂꯗꯨꯅ, "ꯀꯔꯤ ꯍꯥꯏꯒꯦ ꯍꯥꯏꯕꯅꯣ? ꯍꯥꯏꯌꯨꯅꯦ, ꯍꯥꯏꯌꯨꯅꯦ꯫ ꯀꯩꯒꯤ ꯌꯥꯗꯅꯤꯒꯦ?" ꯊꯣꯏꯕꯤꯅ ꯇꯞꯅ, "ꯀꯩꯅꯣꯅꯦ ꯅꯦꯅꯦ, ꯏꯕꯥꯅꯤ ꯏꯂꯤꯅꯥꯒꯤ ꯃꯅꯥꯛꯇ ꯑꯝꯇ ꯆꯠꯃꯤꯟꯅꯁꯤꯕ?" ꯁꯥꯟꯇꯤꯗꯨ ꯌꯥꯝ ꯉꯛꯅ, "ꯑꯦ, ꯀꯔꯤꯒꯤ? ꯃꯥꯒꯤ ꯃꯅꯥꯛꯇꯗꯤ ꯆꯠꯇꯣꯔꯤꯕ ꯅꯪꯗꯤ?" "ꯅꯦꯅꯦ, ꯄ꯭ꯂꯤꯖ, ꯑꯝꯇ ꯆꯠꯃꯤꯟꯅꯁꯤ꯫ ꯌꯥꯝꯕꯨꯡꯗ ꯍꯥꯏꯔꯗꯤ ꯌꯥꯔꯣꯏꯕ ꯈꯪꯉꯤ, ꯑꯗꯨꯒ ꯏꯃꯨꯡꯁꯤꯗ ꯍꯥꯏꯔꯨꯔꯁꯨ ꯌꯥꯔꯣꯏ꯫ ꯑꯗꯣ ꯅꯦꯅꯦ, ꯑꯩ ꯃꯉꯣꯟꯗ ꯀꯩꯒꯨꯝꯕ ꯈꯔꯗꯪ ꯍꯥꯏꯅꯤꯡꯉꯤ꯫ ꯅꯦꯅꯦꯅ ꯑꯩꯒꯤ ꯏꯇꯦꯡ ꯑꯝꯇ ꯄꯥꯡꯕꯤꯌꯨꯕ, ꯄ꯭ꯂꯤꯖ꯫" "ꯕꯦꯝꯃ, ꯅꯦꯅꯦ ꯃꯗꯨ ꯉꯝꯃꯣꯏ꯫ ꯅꯪꯕꯨ ꯃꯐꯝꯗꯨꯗ ꯄꯨꯁꯤꯟꯗꯨꯅ ꯆꯪꯕ ꯅꯦꯅꯦ ꯁꯨꯛꯉꯝ ꯉꯝꯃꯣꯏ꯫ ꯊꯣꯛꯈ꯭ꯔꯤꯕ ꯊꯧꯗꯣꯛꯇꯣ ꯅꯪꯕꯨ ꯀꯥꯎꯔꯕ꯭ꯔꯣ? ꯃꯈꯣꯏꯗꯤ ꯃꯤ ꯅꯠꯇꯦꯅꯦ, ꯃꯤ ꯃꯥꯟꯖꯕ ꯈꯛꯇꯅꯤ꯫ ꯁꯥꯅꯤ, ꯃꯤꯒꯤ ꯏ ꯊꯛꯄ ꯁꯥꯅꯤ꯫" "ꯅꯦꯅꯦ, ꯑꯩ ꯄꯨꯝꯅꯃꯛ ꯋꯥꯈꯜ ꯑꯣꯏꯅ ꯇꯥꯖꯩ꯫ ꯑꯗꯨꯕꯨ ꯅꯦꯅꯦ, ꯑꯩꯒꯤ ꯑꯄꯥꯝꯕꯁꯦ ꯅꯦꯅꯦꯅ ꯅꯠꯇ꯭ꯔꯗꯤ ꯊꯨꯡꯍꯟꯕ ꯉꯝꯂꯔꯣꯏ꯫ ꯅꯦꯅꯦ, ꯑꯩꯕꯨ ꯅꯆꯥꯃꯛꯅꯤ ꯈꯟꯅ ꯅꯨꯡꯁꯤꯕꯤꯔꯗꯤ ꯑꯩꯅ ꯍꯥꯏꯖꯕꯁꯦ ꯑꯝꯇ ꯌꯥꯕꯤꯌꯨꯕ꯫" ꯁꯥꯟꯇꯤꯅ ꯐꯅ ꯀꯟꯅ ꯍꯥꯏꯔꯕꯁꯨ ꯊꯣꯏꯕꯤꯅ ꯁꯥꯟꯇꯤꯗ ꯈꯨꯔꯨꯝꯗꯨꯅ ꯍꯥꯏꯖꯕ ꯀꯌꯥ ꯑꯗꯨꯅ ꯁꯥꯟꯇꯤ ꯌꯥꯗꯦ ꯍꯥꯏꯅ ꯃꯥꯏ ꯂꯩꯕ ꯉꯝꯗ꯭ꯔꯦ꯫ ꯐꯔꯦ, ꯇꯟꯖꯥ ꯌꯦꯡꯂꯁꯤ ꯍꯥꯏꯈ꯭ꯔꯦ꯫ ꯅꯨꯃꯤꯗꯥꯡꯒꯤ ꯃꯇꯝꯅꯤ꯫ ꯊꯣꯏꯕꯤꯒꯤ ꯇꯝꯄꯥꯛꯇꯨꯗ ꯑꯔꯅꯥꯕ ꯃꯀꯣꯛ ꯉꯥꯊꯗꯨꯅ ꯍꯤꯞꯂꯤ꯫ ꯊꯣꯏꯕꯤꯅ ꯑꯔꯅꯥꯕꯀꯤ ꯑꯇꯦꯟꯕ ꯂꯨꯃꯥꯡꯒꯤ ꯃꯁꯥꯏꯗꯨ ꯇꯞꯂꯤ ꯇꯞꯂꯤ ꯄꯥꯏꯕ ꯁꯥꯟꯅꯔꯤ꯫ "ꯇꯨꯝꯅꯤꯡꯉꯕꯣ ꯅꯪꯕꯣ?" "ꯎꯝꯍꯨꯝ, ꯇꯨꯝꯅꯤꯡꯗ꯭ꯔꯤꯗ꯫" "ꯌꯥꯝꯕꯨꯡꯁꯦ ꯀꯌꯥꯝ ꯅꯨꯡꯁꯤꯔꯒꯦ ꯅꯪꯕꯣ?" ꯊꯣꯏꯕꯤ ꯈꯔ ꯁꯨꯒꯠꯇꯨꯅ, "ꯅꯨꯡꯁꯤꯗꯦ꯫" "ꯁꯦꯡꯂꯕ꯭ꯔꯥꯅꯦ?" "ꯀꯩꯅꯣꯝ ꯍꯥꯏꯌꯨꯔꯥ?" "ꯎꯝ, ꯍꯥꯏꯌꯨꯅꯦ, ꯍꯥꯏꯌꯨꯅꯦ꯫" "ꯑꯗꯨꯕꯨꯔꯣ, ꯏꯂꯤꯅꯥꯗꯣ ꯑꯩꯗꯤ ꯌꯥꯝ ꯊꯥꯒꯠꯂꯦ꯫" ꯑꯔꯅꯥꯕ ꯄꯤꯁꯨꯝ ꯁꯨꯛꯂꯞ ꯇꯧꯅ, "ꯋꯥꯊꯤ ꯉꯥꯡꯂꯛꯀꯅꯨꯀꯣ, ꯑꯔꯦꯝꯕꯗꯅꯦ ꯀꯞꯆꯅꯤ ꯑꯩ꯫" "ꯑꯁ, ꯁꯥꯎꯅꯨꯕ꯫ ꯑꯩꯅ ꯍꯥꯏꯗꯤ ꯃꯥꯅ ꯌꯥꯝꯕꯨꯡꯗ ꯌꯦꯠꯂꯝꯗ꯭ꯔꯗꯤ ꯏꯕꯥꯅꯤꯁꯦ ꯀꯩꯁꯨ ꯊꯨꯡꯅꯔꯝꯃꯣꯏꯕ, ꯑꯗꯨꯒꯤ ꯁꯨꯝ ꯍꯥꯏꯕꯅꯤ꯫" "ꯌꯥꯔꯦ, ꯃꯇꯨꯡ ꯃꯅꯥꯎ ꯄꯨꯁꯤꯜꯂꯛꯀꯅꯨ꯫ ꯏꯕꯥꯅꯤꯒꯤ ꯋꯥꯔꯤꯗ ꯃꯤ ꯑꯝꯇ ꯄꯨꯁꯤꯜꯂꯛꯀꯅꯨ꯫ ꯑꯩꯅ ꯌꯥꯗꯦꯀꯣ, ꯂꯝ ꯍꯦꯜꯂꯛꯀꯅꯨ ꯍꯥꯏꯁꯤꯅꯦ꯫" "ꯑꯁꯤ ꯍꯥꯏꯕꯕꯨ ꯀꯩꯗꯧꯏ ꯈꯪꯗꯦ꯫" ꯑꯔꯅꯥꯕꯇꯨ ꯐꯨꯛ ꯍꯧꯒꯠꯇꯨꯅ, "ꯂꯝ ꯍꯦꯜꯂꯤꯔꯣ ꯅꯪꯒꯤꯁꯦ?" ꯊꯣꯏꯕꯤ ꯑꯔꯅꯥꯕꯇ ꯇꯤꯉꯛ ꯇꯤꯉꯛ ꯌꯦꯡꯂꯛꯏ꯫ ꯅꯨꯡꯁꯤꯔꯤꯗꯤ ꯃꯃꯤꯠ ꯀꯨꯞꯄ ꯐꯥꯎꯕ ꯍꯦꯛ ꯅꯨꯡꯁꯤ꯫ ꯑꯗꯨꯒ ꯂꯝꯅ ꯍꯦꯜꯂꯤꯗꯤ ꯀꯩ ꯑꯉꯥꯡꯅꯣꯅꯦ ꯃꯁꯤꯕꯣ?" ꯑꯔꯅꯥꯕ ꯊꯣꯏꯕꯤꯕꯨ ꯍꯤꯞꯊꯍꯟꯗꯨꯅ ꯃꯊꯥꯗ ꯇꯞꯅ ꯀꯣꯟꯁꯤꯟꯕꯤ꯫ "ꯃꯤ ꯃꯆꯥ, ꯌꯥꯝꯕꯨꯡꯒꯤ ꯊꯋꯥꯏ꯫ ꯀꯥꯟꯅꯗꯕ ꯋꯥꯈꯜꯗꯣ ꯁꯨꯈꯟ ꯈꯟꯒꯅꯨꯀꯣ꯫ ꯅꯪꯁꯦ ꯃꯥꯡꯕ ꯁꯨꯛꯌꯥ ꯌꯥꯗꯦ꯫ ꯈꯪꯉꯕ꯭ꯔꯣ? ꯒ꯭ꯌꯥꯟ ꯇꯥꯔꯕꯣ ꯅꯪꯕꯣ?" "ꯇꯥꯏꯅ꯫" ꯑꯔꯅꯥꯕ ꯅꯣꯛꯂꯗꯨꯅ, "ꯇꯥꯏꯅ ꯍꯥꯏꯁꯤꯗꯤ꯫ ꯑꯗꯨꯑꯣꯏꯗꯤ ꯁꯦ꯫" ꯑꯁꯤ ꯍꯥꯏꯔꯒ ꯃꯃꯥꯏꯗꯨ ꯅꯣꯟꯊꯔꯛꯏ꯫ ꯊꯣꯏꯕꯤꯁꯨ ꯅꯣꯛꯃꯤ ꯅꯣꯛꯃꯤ ꯑꯔꯅꯥꯕꯀꯤ ꯂꯥꯏꯕꯛꯇ ꯅꯨꯡꯁꯤꯅ ꯆꯨꯞꯄꯤꯔꯛꯏ꯫